ꯊꯥ ꯑꯁꯤꯒꯤ 9ꯗ Manipur State Cooperative Bank Limited ꯌꯥꯏꯔꯤꯄꯣꯛ ꯕ꯭ꯔꯥꯟꯆꯀꯤ ꯁ꯭ꯇꯥꯐ ꯋꯥꯡꯈꯦꯝ ꯃꯈꯥ ꯂꯩꯀꯥꯏꯗꯒꯤ ꯈꯨꯟꯗꯣꯡꯕꯝ ꯕꯣꯔꯤꯁꯅ ꯊꯕꯛ ꯂꯣꯏꯔꯒ ꯌꯨꯝꯗ ꯍꯜꯂꯛꯄꯗ ꯆꯦꯚ꯭ꯔꯣꯂꯦꯠ ꯀꯥꯔ ꯑꯃꯗ ꯍꯥꯟꯅꯗꯒꯤ ꯉꯥꯏꯗꯨꯅ ꯂꯩꯔꯝꯕ ꯁꯛꯈꯪꯗꯕ ꯃꯤꯑꯣꯏ ꯃꯔꯤꯅ ꯏꯟꯅꯔꯛꯇꯨꯅ ꯃꯍꯥꯛꯄꯨ ꯐꯥꯅꯕ ꯍꯣꯠꯅꯔꯝꯕꯒꯤ ꯊꯧꯑꯣꯡ ꯑꯗꯨ Manipur State Cooperative Bank Employees Association, MSCBEAꯅ ꯌꯥꯅꯤꯡꯗꯕ ꯐꯣꯡꯗꯣꯔꯛꯂꯦ꯫ MSCBEAꯅ ꯊꯥꯗꯣꯔꯛꯄ ꯆꯦꯔꯣꯜ ꯑꯁꯤꯅ ꯍꯥꯏ, ꯂꯝꯗꯝ ꯑꯁꯤꯒꯤ ꯑꯣꯏꯔꯤꯕ ꯇꯪꯗꯨ ꯂꯩꯇꯥꯗꯕ ꯐꯤꯕꯝ ꯑꯁꯤꯗ ꯃꯤꯌꯥꯝꯒꯤ ꯆꯥꯎꯈꯠ ꯊꯧꯔꯥꯡꯗ ꯁꯥꯐꯅꯕ ꯍꯥꯏꯗꯨꯅ ꯕꯦꯡꯛ ꯑꯁꯤꯅ ꯂꯦꯞꯄ ꯂꯩꯇꯅ ꯂꯣꯟ ꯄꯤꯗꯨꯅ ꯂꯥꯛꯂꯦ꯫ ꯕꯦꯡꯛꯀꯤ ꯆꯠꯅ ꯀꯥꯡꯂꯣꯟ ꯉꯥꯛꯅ ꯆꯠꯂꯤꯕ ꯃꯤꯄꯨꯝ ꯈꯨꯗꯤꯡꯃꯛꯇ ꯕꯦꯡꯛ ꯑꯁꯤꯅ ꯂꯣꯟ ꯄꯤꯗꯕ ꯂꯩꯇꯦ꯫ ꯀꯅꯥꯒꯨꯝꯕꯅ ꯕꯦꯡꯛꯀꯤ ꯊꯕꯛ ꯊꯧꯔꯝꯗ ꯅꯨꯡꯉꯥꯏꯇꯕ ꯂꯩꯔꯕꯁꯨ ꯕꯦꯡꯛꯇ ꯂꯥꯛꯂꯒ ꯋꯥꯔꯤ ꯁꯥꯟꯅꯅꯕ ꯊꯣꯡ ꯂꯥꯎꯅ ꯍꯥꯡꯗꯨꯅ ꯊꯝꯂꯦ꯫ ꯃꯁꯤꯒꯤ ꯃꯍꯨꯠꯇ ꯕꯦꯡꯛꯇ ꯗ꯭ꯌꯨꯇꯤ ꯇꯧꯔꯨꯔꯒ ꯍꯜꯂꯛꯄ ꯁ꯭ꯇꯥꯐꯇ ꯀꯤꯍꯟ ꯈꯪꯍꯜꯂꯛꯂꯕꯗꯤ ꯁ꯭ꯇꯥꯐꯁꯤꯡ ꯊꯕꯛ ꯂꯥꯛꯈꯤꯗ꯭ꯔꯕꯗꯤ ꯕꯦꯡꯛ ꯑꯁꯤꯅ ꯃꯤꯌꯥꯝꯒꯤꯗꯃꯛ ꯇꯧꯔꯤꯕ ꯊꯕꯛ ꯊꯧꯔꯝꯁꯤꯡ ꯑꯁꯤ ꯄꯥꯡꯊꯣꯛꯄ ꯉꯝꯈꯤꯗꯕꯁꯨ ꯌꯥꯏ꯫ ꯃꯔꯝ ꯑꯗꯨꯅ ꯁ꯭ꯇꯥꯐꯁꯤꯡꯗ ꯃꯔꯝ ꯆꯥꯗꯅ ꯑꯀꯤ ꯑꯈꯪ ꯄꯤꯕꯒꯤ ꯊꯧꯑꯣꯡ ꯃꯈꯥ ꯇꯥꯅ ꯆꯠꯊꯕꯤꯒꯅꯨ ꯍꯥꯏꯅ ꯆꯦꯔꯣꯜ ꯑꯁꯤꯅ ꯑꯥꯄꯤꯜ ꯇꯧꯔꯛꯂꯤ꯫